ꯕꯤꯖꯤꯅꯦꯁ ꯑꯣꯅꯔꯁ ꯃꯌꯥꯝ ꯑꯃꯗꯤ ꯕꯤꯖꯤꯅꯦꯁꯇ ꯅꯧꯅ ꯈꯣꯡꯗꯥꯅꯤꯡꯉꯤꯕ ꯏꯆꯤꯟ ꯏꯅꯥꯎꯁꯤꯡꯅ ꯑꯣꯟꯂꯥꯏꯟ ꯕꯤꯖꯤꯅꯦꯁ ꯍꯥꯏꯕꯁꯤ ꯇꯣꯏꯅ ꯇꯥꯕꯤꯔꯝꯃꯅꯤ꯫ ꯇꯁꯦꯡꯅ ꯑꯣꯐꯂꯥꯏꯟ ꯕꯤꯖꯤꯅꯦꯁꯇꯒꯤ ꯑꯣꯟꯂꯥꯏꯟ ꯕꯤꯖꯤꯅꯦꯁꯇ ꯀꯔꯝꯅ ꯀꯃꯥꯏꯅ ꯆꯠꯀꯗꯒꯦ, ꯑꯗꯒꯤ ꯑꯩꯅ ꯗꯥꯏꯔꯦꯛꯂꯤ ꯀꯔꯝꯅ ꯀꯃꯥꯏꯅ ꯑꯣꯟꯂꯥꯏꯟ ꯕꯤꯖꯤꯅꯦꯁꯇ ꯈꯣꯡꯗꯥꯒꯗꯒꯦ ꯍꯥꯏꯕꯁꯤꯗ ꯂꯣꯏ ꯄꯟꯕ ꯉꯥꯛꯇꯅꯦꯕ꯫ ꯀꯩꯒꯤꯅꯣ ꯍꯥꯏꯕ ꯃꯇꯝꯗ ꯀꯣꯟꯁꯦꯞ ꯀ꯭ꯂꯤꯌꯥꯔ ꯑꯣꯏꯗꯕ, ꯅꯣꯂꯦꯖ ꯋꯥꯠꯄ꯫ ꯍꯧꯗꯣꯛꯈꯤꯕꯗꯤ ꯌꯥꯝꯃꯦ, ꯕꯠ ꯃꯅꯤꯡ ꯍꯜꯂ ꯂꯥꯛꯄꯅ ꯍꯦꯜꯂꯦꯕ꯫ ꯀꯩꯒꯤꯅꯣ ꯍꯥꯏꯕ ꯃꯇꯝꯗ ꯔꯥꯏꯠ ꯁꯤꯁꯇꯦꯝ ꯕꯤꯜ ꯇꯧꯕ ꯉꯝꯗꯕ꯫ ꯋꯦꯕꯁꯥꯏꯠ, ꯐꯦꯁꯕꯨꯛ, ꯏꯟꯁꯇꯥꯒ꯭ꯔꯥꯝ ꯃꯥꯔꯀꯦꯠ ꯄ꯭ꯂꯦꯁꯇ ꯈꯛ ꯌꯣꯜꯂꯒ ꯑꯣꯟꯂꯥꯏꯟ ꯕꯤꯖꯤꯅꯦꯁ ꯄꯨꯔꯥ ꯑꯣꯏ ꯍꯥꯏꯕ ꯌꯥꯗꯦ꯫ ꯌꯦꯁ, ꯄꯥꯔꯠ ꯑꯣꯐ ꯑꯣꯟꯂꯥꯏꯟ ꯕꯤꯖꯤꯅꯦꯁꯅꯤ, ꯕꯠ ꯇꯁꯦꯡꯅ ꯑꯣꯟꯂꯥꯏꯟ ꯕꯤꯖꯤꯅꯦꯁꯁꯦ ꯌꯥꯝ ꯆꯥꯎꯕ ꯑꯣꯁꯟ ꯑꯃꯅꯦꯕ꯫ ꯑꯩꯈꯣꯏꯅ ꯂꯔꯟ ꯇꯧꯅꯤꯡꯉꯥꯏ ꯂꯣꯏꯕ ꯅꯥꯏꯔꯣꯏ꯫ ꯕꯠ ꯑꯩꯈꯣꯏꯅ ꯇꯁꯦꯡꯅ ꯄ꯭ꯔꯣꯄꯔ ꯑꯣꯟꯂꯥꯏꯟ ꯕꯤꯖꯤꯅꯦꯁ ꯑꯃ ꯆꯂꯥꯏꯒꯦ ꯍꯥꯏ ꯇꯥꯔꯗꯤ ꯄ꯭ꯔꯣꯄꯔ ꯁꯤꯁꯇꯦꯝ ꯑꯃ ꯗꯔꯀꯥꯔ ꯂꯩ꯫ ꯆꯞ ꯃꯥꯟꯅꯅ ꯅꯪꯒꯤ ꯑꯣꯐꯂꯥꯏꯟ ꯕꯤꯖꯤꯅꯦꯁꯇꯁꯨ ꯅꯪꯒꯤ ꯁꯤꯁꯇꯦꯝ ꯗꯔꯀꯥꯔ ꯂꯩꯕ ꯑꯗꯨꯃꯥꯏꯅ ꯑꯣꯟꯂꯥꯏꯟ ꯕꯤꯖꯤꯅꯦꯁꯀꯤꯁꯨ ꯃꯁꯥꯒꯤ ꯁꯤꯁꯇꯦꯝ ꯂꯩꯖꯩ꯫ ꯃꯁꯤꯒꯤ ꯁꯤꯁꯇꯦꯝꯁꯦ ꯃꯁꯤ ꯈꯪꯗꯕꯩꯗꯃꯛꯇꯅꯦ ꯉꯁꯤ ꯕꯤꯖꯤꯅꯦꯁ ꯑꯣꯅꯔꯁ ꯀꯌꯥ ꯑꯃ, ꯕꯤꯒꯤꯅꯔꯁ ꯀꯌꯥ ꯑꯃ ꯄꯜꯂꯤ ꯃꯌꯥꯝꯁꯤꯡꯁꯦ꯫ ꯃꯁꯤꯒꯤ ꯁꯤꯁꯇꯦꯝꯁꯤꯒꯤ ꯀꯣꯟꯁꯦꯞꯁꯦ ꯀ꯭ꯂꯤꯌꯥꯔ ꯑꯣꯏꯔꯀꯥꯟꯗ ꯀꯔꯝꯅ ꯀꯃꯥꯏꯅ ꯗꯤꯖꯥꯏꯟ ꯇꯧꯒꯅꯤ ꯍꯥꯏꯕꯁꯦ ꯈꯪꯉꯀꯥꯟꯗ ꯕꯤꯖꯤꯅꯦꯁ ꯑꯣꯅꯔꯁ ꯀꯌꯥ ꯑꯃ, ꯕꯤꯒꯤꯅꯔꯁ ꯀꯌꯥ ꯑꯃ ꯑꯣꯟꯂꯥꯏꯟ ꯆꯠꯄ ꯉꯝꯃꯛꯀꯅꯤ, ꯄꯩꯁꯥ ꯀꯌꯥ ꯑꯃ ꯁꯦꯞ ꯇꯧꯔꯛꯀꯅꯤ, ꯂꯣ ꯏꯟꯚꯦꯁꯠꯃꯦꯟꯇꯗꯒꯤ ꯍꯧꯗꯣꯛꯄ ꯌꯥꯔꯕ ꯉꯥꯛꯇꯅꯦꯕ꯫ ꯌꯦꯁ, ꯑꯆꯨꯝꯕꯅꯦ ꯃꯁꯦ꯫ Compare to offline business, online ꯕꯤꯖꯤꯅꯦꯁꯇꯤ ꯂꯣ ꯏꯟꯚꯦꯁꯠꯃꯦꯟꯇꯗꯒꯤ ꯍꯧꯗꯣꯛꯄ ꯌꯥꯏ ꯍꯥꯏꯕꯁꯦ꯫ ꯑꯗꯨꯒ ꯐ꯭ꯌꯨꯆꯔꯁꯨ ꯑꯣꯟꯂꯥꯏꯟꯅꯦꯕ꯫ ꯁꯤꯗꯩꯁꯤꯗ ꯑꯩꯈꯣꯏꯅ ꯕꯤꯖꯤꯅꯦꯁ ꯑꯣꯅꯔꯁ ꯀꯌꯥ ꯑꯃꯅ, ꯑꯗꯒꯤꯗꯤ ꯕꯤꯒꯤꯅꯔꯁ ꯀꯌꯥ ꯑꯃꯅ ꯃꯁꯤꯒꯤ ꯑꯣꯄꯣꯔꯆꯨꯅꯤꯇꯤ ꯑꯩꯈꯣꯏꯅ ꯂꯧꯕꯤꯗꯕ ꯍꯥꯏꯕꯁꯦ, ꯑꯗꯒꯤꯗꯤ ꯑꯦꯗꯚꯥꯟꯇꯦꯖ ꯑꯩꯈꯣꯏꯅ ꯂꯧꯗꯕ ꯍꯥꯏꯕꯁꯦ ꯑꯩꯈꯣꯏꯒꯤ ꯃꯥꯡꯖꯕꯅꯦ꯫ ꯑꯗꯨꯅ ꯋꯦꯛ ꯑꯞ ꯒꯥꯏꯁ, ꯃꯤꯀꯞ ꯊꯣꯛꯂꯁꯤ, ꯃꯥꯡꯗ ꯂꯩꯕ ꯑꯦꯗꯚꯥꯟꯇꯦꯖ ꯀꯌꯥꯁꯦ, ꯑꯣꯄꯣꯔꯆꯨꯅꯤꯇꯤꯁ ꯀꯌꯥꯁꯦ ꯑꯩꯈꯣꯏ ꯒ꯭ꯔꯦꯞ ꯇꯧꯔꯁꯤ, and let's grow together. ꯑꯩ ꯏꯁꯥꯃꯛꯁꯨ ꯑꯣꯟꯂꯥꯏꯟ ꯕꯤꯖꯤꯅꯦꯁꯇ ꯍꯧꯗꯣꯛꯆꯔꯤ꯫ ꯑꯩꯒꯤ ꯃꯤꯡ Daniel Moirangthem, the founder of YNEEC and Push Any, a civil engineer and an artist turned entrepreneur, and soon about to be the author of You Are Here to Do Big Things. ꯑꯩꯅ ꯍꯧꯖꯤꯛ ꯍꯥꯏꯖꯈꯤꯕꯗꯣ, ꯑꯩ ꯏꯁꯥꯃꯛꯁꯨ ꯑꯣꯟꯂꯥꯏꯟ ꯕꯤꯖꯤꯅꯦꯁꯇꯒꯤ ꯍꯧꯗꯣꯛꯆꯔꯛꯏ꯫ ꯆꯞ ꯃꯥꯟꯅꯅ ꯏꯆꯤꯟ ꯏꯅꯥꯎ ꯀꯌꯥ ꯑꯃꯅ ꯍꯧꯖꯤꯛ ꯗꯤꯜ ꯇꯧꯔꯤꯕ, ꯍꯥꯏꯕꯗꯤ ꯑꯣꯐꯂꯥꯏꯟ ꯕꯤꯖꯤꯅꯦꯁ ꯑꯃ ꯍꯧꯗꯣꯛꯄ ꯃꯇꯝꯗ ꯁꯤꯗꯩ ꯁꯤꯕꯨꯛ ꯆꯪꯒꯅꯤ, ꯁꯤꯗꯩ ꯁꯤꯕꯨꯛ ꯏꯟꯚꯦꯁꯠꯃꯦꯟꯠ ꯆꯪꯒꯅꯤ, ꯗꯨꯀꯥꯟ ꯆꯪꯒꯅꯤ, ꯑꯣꯐꯤꯁ ꯆꯪꯒꯅꯤ ꯍꯥꯏꯕꯅꯆꯤꯡꯕ ꯀꯌꯥꯁꯦ ꯑꯩ ꯏꯁꯥꯃꯛꯁꯨ ꯊꯦꯡꯅꯖꯔꯛꯈꯤ꯫ ꯑꯁꯤꯅ ꯑꯩꯉꯣꯟꯗ ꯃꯇꯝ ꯀꯌꯥ ꯑꯃ ꯑꯩꯉꯣꯟꯗ ꯍꯣꯜ ꯇꯧꯔ ꯊꯝꯕꯤꯈꯤꯕ꯫ ꯑꯗꯒꯤꯗꯤ 9 ꯇꯨ 5 ꯖꯣꯕ ꯇꯧꯗꯨꯅ ꯑꯩ ꯏꯁꯥꯃꯛ ꯑꯣꯟꯂꯥꯏꯟ ꯕꯤꯖꯤꯅꯦꯁꯇ ꯈꯣꯡꯗꯥꯔꯛꯈꯤ꯫ ꯁꯣ ꯑꯣꯟꯂꯥꯏꯟ ꯕꯤꯖꯤꯅꯦꯁꯅ ꯑꯩꯒꯤ ꯂꯥꯏꯐꯇ ꯏꯝꯄꯦꯛꯐꯨꯜ ꯑꯣꯏꯕ ꯆꯦꯟꯖꯦꯁ ꯀꯌꯥ ꯑꯃ ꯄꯤꯔꯛꯈꯤ, ꯔꯤꯖꯜ ꯀꯌꯥ ꯑꯃ ꯄꯤꯔꯛꯈꯤ꯫ ꯁꯤꯗꯩꯁꯤꯗ ꯑꯩꯅ ꯑꯣꯟꯂꯥꯏꯟ ꯕꯤꯖꯤꯅꯦꯁꯇꯒꯤ ꯑꯩꯅ ꯃꯌꯥꯝꯗꯒꯤ ꯑꯍꯦꯟ ꯑꯍꯦꯟꯕ ꯔꯤꯖꯜ ꯑꯆꯤꯞ ꯇꯧꯋꯦ ꯍꯥꯏꯕ ꯅꯠꯇꯦ, ꯕꯠ ꯑꯩꯅ ꯇꯥꯟꯖꯔꯨꯕ ꯑꯦꯛꯁꯄꯤꯔꯤꯌꯦꯟꯁ, ꯑꯩꯅ ꯇꯥꯟꯖꯔꯨꯕ ꯅꯣꯂꯦꯖ ꯀꯌꯥꯁꯦ ꯁꯤ ꯁꯤꯌꯔ ꯇꯧꯖꯔꯒ ꯃꯌꯥꯝꯒꯤ ꯕꯤꯖꯤꯅꯦꯁ ꯂꯥꯏꯐꯇ ꯀꯔꯤꯒꯨꯝꯕ ꯀꯥꯟꯅꯕ ꯐꯪꯉꯗꯤ ꯈꯜꯂꯒ ꯃꯁꯤꯒꯤ ꯇ꯭ꯔꯦꯅꯤꯡꯁꯦ ꯑꯩꯈꯣꯏꯅ ꯑꯣꯔꯒꯅꯥꯏꯖ ꯇꯧꯖꯕꯅꯤ꯫ ꯑꯗꯨꯒ ꯌꯨꯇ꯭ꯌꯨꯕꯇꯁꯨ ꯑꯩꯈꯣꯏꯅ ꯁꯤꯒꯨꯝꯕ ꯔꯤꯂꯦꯇꯦꯗ ꯑꯣꯏꯕ ꯀꯣꯟꯇꯦꯟ ꯀꯌꯥ ꯑꯃ ꯄꯤꯖꯔꯤ, ꯃꯌꯥꯝꯁꯦ ꯃꯌꯥꯝꯒꯤꯗꯃꯛꯇ ꯄꯤꯖꯕꯅꯤ꯫ ꯑꯗꯨꯅ ꯁꯤꯗꯩꯁꯤꯗ ꯇꯁꯦꯡꯅ ꯏꯟꯇꯔꯦꯁꯇꯦꯗ ꯑꯣꯏꯕ ꯏꯆꯤꯟ ꯏꯅꯥꯎꯁꯤꯡꯅ, ꯇꯁꯦꯡꯅ ꯑꯣꯟꯂꯥꯏꯟ ꯕꯤꯖꯤꯅꯦꯁꯇ ꯁꯤꯔꯤꯌꯁꯂꯤ ꯈꯣꯡꯗꯥꯅꯤꯡꯕ ꯏꯆꯤꯟ ꯏꯅꯥꯎꯁꯤꯡꯅ ꯃꯁꯤꯒꯤ ꯇ꯭ꯔꯦꯅꯤꯡ ꯑꯁꯤ ꯁꯔꯨꯛ ꯌꯥꯕꯤꯕ ꯌꯥꯒꯅꯤ, ꯔꯦꯖꯤꯁꯇ꯭ꯔꯦꯁꯟ ꯇꯧꯁꯟꯕꯤꯕ ꯌꯥꯒꯅꯤ꯫ But remember, ꯀꯩꯒꯨꯝꯕ ꯅꯪꯅ ꯁꯤꯌꯣꯔ ꯑꯣꯏꯕꯤꯕ ꯇꯥꯔꯗꯤ, ꯑꯣꯟꯂꯤ ꯅꯪꯅ ꯁꯤꯌꯣꯔ ꯑꯣꯏꯔꯀꯥꯟꯗ ꯔꯦꯖꯤꯁꯇ꯭ꯔꯦꯁꯟ ꯇꯧꯁꯟꯕꯤꯌꯨ꯫ ꯀꯩꯒꯤꯅꯣ ꯍꯥꯏꯕ ꯃꯇꯝꯗ ꯃꯁꯤꯒꯤ ꯁꯤꯠꯁꯦ ꯂꯤꯃꯤꯇꯦꯗꯅꯤ꯫ ꯃꯁꯤꯗꯩꯁꯤꯗ ꯅꯪꯅ ꯁꯤꯠ ꯀꯟꯁꯤꯟꯕꯤꯈꯤꯕ ꯍꯥꯏꯕꯁꯦ ꯀꯅꯥꯒꯨꯝꯕ ꯑꯃꯒꯤ ꯁꯤꯠ ꯂꯧꯏ ꯍꯥꯏꯕꯁꯦ ꯅꯤꯡꯁꯤꯡꯕꯤꯌꯨ꯫ ꯑꯗꯨꯒ if you are sure, please go ahead. You are welcome. See you soon. It is going to change your life. Click the link. Thank you very much.